ꯌꯨꯀ꯭ꯔꯦꯟꯒꯤ ꯂꯥꯟ ꯑꯁꯤ ꯃꯥꯂꯦꯝꯒꯤ ꯑꯍꯥꯟꯕ ꯂꯥꯟꯖꯥꯎꯗꯒꯤ ꯍꯦꯟꯅ ꯁꯥꯡꯗꯣꯔꯛꯂꯤ꯫ ꯔꯁꯤꯌꯥꯅ ꯀꯨꯝꯖꯥ 2022ꯒꯤ ꯐꯦꯕ꯭ꯔꯨꯋꯥꯔꯤꯗ ꯌꯨꯀ꯭ꯔꯦꯟꯒꯤ ꯃꯊꯛꯇ ꯂꯥꯟꯗꯥꯕ ꯍꯧꯈꯤꯕ ꯂꯥꯟ ꯑꯁꯤ ꯃꯊꯪꯒꯤ ꯆꯍꯤ ꯐꯥꯎꯕꯗ ꯂꯣꯏꯁꯤꯟꯕ ꯉꯝꯒꯅꯤ ꯍꯥꯏꯕꯒꯤ ꯃꯃꯤ ꯇꯥꯔꯛꯇ꯭ꯔꯤ꯫ ꯍꯧꯖꯤꯛ ꯂꯩꯕꯥꯛ ꯑꯅꯤꯒꯤ ꯃꯔꯛꯇ ꯁꯣꯛꯅꯔꯤꯕ ꯂꯥꯟ ꯑꯁꯤ ꯅꯨꯃꯤꯠ 1569 ꯁꯨꯔꯛꯂꯦ ꯑꯃꯁꯨꯡ ꯀꯨꯝꯖꯥ 1914ꯗꯒꯤ 1918 ꯐꯥꯎꯕ ꯁꯣꯛꯅꯈꯤꯕ ꯃꯥꯂꯦꯝꯒꯤ ꯑꯍꯥꯟꯕ ꯂꯥꯟꯖꯥꯎꯗꯒꯤ ꯍꯦꯜꯂꯛꯂꯦ ꯍꯥꯏꯔꯤ꯫ ꯅ꯭ꯌꯨ ꯌꯣꯔꯛ ꯇꯥꯏꯝꯁ ꯔꯤꯄꯣꯔꯠ ꯃꯇꯨꯡ ꯏꯟꯅ, ꯂꯩꯕꯥꯛ ꯑꯅꯤꯒꯤ ꯂꯥꯟ ꯑꯁꯤ ꯃꯊꯪ ꯆꯍꯤ ꯐꯥꯎꯕ ꯂꯣꯏꯁꯤꯜꯂꯣꯏꯗꯧꯔꯤ꯫ ꯃꯇꯝꯒ ꯆꯨꯅꯔꯕ ꯑꯅꯧꯕ ꯈꯨꯠꯂꯥꯏꯁꯤꯡꯅ ꯂꯥꯟꯐꯝꯗ ꯁꯤꯖꯤꯟꯅꯔꯛꯄꯗꯒꯤ ꯍꯧꯖꯤꯛ ꯆꯠꯊꯔꯤꯕ ꯂꯥꯟ ꯑꯁꯤ ꯑꯅꯧꯕ ꯃꯑꯣꯡ ꯑꯃꯗ ꯂꯥꯛꯄꯒ ꯂꯣꯏꯅꯅ ꯂꯩꯕꯥꯛ ꯑꯅꯤꯒꯤ ꯃꯔꯛꯇ ꯆꯠꯊꯔꯤꯕ ꯂꯥꯟ ꯑꯁꯤ ꯃꯥꯂꯦꯝꯒꯤ ꯑꯅꯤꯁꯨꯕ ꯂꯥꯟꯖꯥꯎꯗꯧꯅ ꯆꯍꯤ 6 ꯆꯨꯞꯅ ꯈꯨꯠ ꯊꯣꯛꯅꯔꯛꯄ ꯌꯥꯕꯒꯤ ꯑꯣꯏꯊꯣꯛꯄꯁꯨ ꯂꯩ ꯍꯥꯏꯔꯤ꯫ ꯀꯨꯝꯖꯥ 2022ꯗ ꯔꯁꯤꯌꯥꯒꯤ ꯂꯥꯟꯃꯤꯁꯤꯡꯅ ꯌꯨꯀ꯭ꯔꯦꯟꯗ ꯂꯥꯟꯗꯥꯕ ꯍꯧꯈꯤꯕ ꯃꯇꯝ ꯑꯗꯨꯗ ꯃꯥꯂꯦꯝꯒꯤ ꯃꯤꯌꯥꯝꯅ ꯂꯥꯟ ꯑꯁꯤ ꯌꯥꯝꯅ ꯊꯨꯅ ꯃꯣꯁꯀꯣꯅ ꯂꯥꯟꯉꯝ ꯐꯤꯔꯥꯜ ꯄꯥꯏꯒꯅꯤ ꯍꯥꯏꯅ ꯊꯥꯖꯕ ꯊꯝꯅꯔꯨꯕꯅꯤ꯫ ꯃꯣꯁꯀꯣꯒꯤ ꯂꯥꯟꯃꯤꯁꯤꯡꯅ ꯅꯨꯃꯤꯠ ꯈꯔꯅꯤꯒꯤ ꯃꯅꯨꯡꯗ ꯀꯤꯚ ꯁꯤꯇꯤ ꯈꯨꯔꯨꯝ ꯆꯟꯁꯤꯟꯅꯅꯕꯒꯤ ꯄꯥꯟꯗꯝꯗ ꯆꯪꯁꯤꯜꯂꯛꯈ꯭ꯔꯕꯁꯨ, ꯌꯨꯀ꯭ꯔꯦꯟꯒꯤ ꯂꯥꯟꯃꯤꯁꯤꯡꯅ ꯔꯁꯤꯌꯥꯒꯤ ꯂꯥꯟꯃꯤꯁꯤꯡꯕꯨ ꯊꯠꯇꯨꯅ ꯊꯝꯈꯤꯕꯅꯤ꯫ ꯂꯥꯟ ꯑꯁꯤꯗ ꯗ꯭ꯔꯣꯟꯅ ꯑꯅꯧꯕ ꯃꯑꯣꯡꯗ ꯂꯥꯟꯖꯪ ꯑꯃ ꯑꯣꯏꯔꯛꯂꯤ꯫